ꯃꯌꯥꯝ, ꯁꯤꯁꯦ ꯑꯩꯈꯣꯏ ꯃꯅꯤꯡ ꯀꯩꯅꯣꯗꯣ, ꯑꯩꯈꯣꯏ ꯋꯥꯜ ꯈꯥꯕꯒꯤ ꯂꯣꯏꯅꯃꯛ ꯇꯧꯊꯣꯛꯈ꯭ꯔꯦꯕ꯫ ꯑꯗꯨꯅ ꯃꯩꯗ ꯊꯣꯡꯉꯦ꯫ ꯑꯗꯨꯒ ꯍꯧꯖꯤꯛ ꯆꯥꯛ ꯀꯩꯅꯣ ꯊꯣꯡꯉꯦ, ꯆꯥꯛꯄꯨꯗꯤ ꯀꯥꯝꯍꯧꯔꯦ, ꯏꯟꯖꯥꯡ ꯃꯩ ꯃꯨꯠꯂꯦ꯫ ꯑꯩꯈꯣꯏ ꯏꯅꯥꯎꯄꯥꯅ ꯊꯣꯡꯉꯤꯅꯦ, ꯁꯤꯡ ꯌꯦꯡꯉꯨ ꯇꯧꯔꯤꯗꯣ ꯄꯨꯡꯆꯥꯏꯅꯦ꯫ ꯑꯗꯣ ꯁꯤ ꯃꯅꯤꯡꯁꯦ ꯑꯥꯗꯅꯦ ꯑꯩꯈꯣꯏ ꯀꯩꯅꯣ ꯎꯏꯌꯦꯕ, ꯂꯝꯕꯤꯒ ꯌꯥꯝ ꯁꯦꯡꯅꯗꯤ ꯎꯗ꯭ꯔꯦ꯫ ꯑꯗꯣ ꯋꯥꯜ ꯈꯥꯕꯁꯦ ꯁꯨꯃꯥꯏꯅ ꯇꯧꯔꯦ꯫ ꯑꯗꯣ ꯆꯠꯂꯒ ꯑꯝꯇ ꯎꯠꯀꯦꯀꯣ꯫ ꯃꯥꯎ! ꯁꯤ ꯂꯩꯕꯥꯛ, ꯅꯍꯥꯟ ꯂꯩꯕꯥꯛ ꯀꯣꯛꯊꯣꯛꯈꯤꯕꯩꯅꯦꯕ꯫ ꯑꯗꯣ ꯁꯤꯒꯤꯁꯦ ꯊꯨꯒꯥꯏꯈꯤꯕꯒꯤ ꯑꯩꯈꯣꯏꯅ ꯅꯣꯡꯁꯨ ꯆꯨꯏꯗꯅꯀꯣ꯫ ꯀꯩꯅꯣ? ꯑꯁꯤꯅ ꯃꯣꯏ ꯑꯁꯣꯝꯒꯤ ꯑꯩꯈꯣꯏ ꯂꯩꯀꯥꯏꯒꯤꯅꯦꯕ꯫ ꯑꯩꯈꯣꯏ ꯂꯝꯕꯤꯁꯨ ꯎꯠꯂꯛꯀꯦ꯫ ꯀꯗꯥꯏ ꯆꯠꯈ꯭ꯔꯦ? ꯒꯥꯔꯤꯗꯨ ꯑꯥꯗ ꯒꯥꯔꯤ ꯆꯠꯂꯤꯗꯣ ꯌꯦꯡꯉꯨ꯫ ꯁꯣꯔꯣꯛꯅꯦꯕꯀꯣ, ꯁꯤꯗꯩ ꯎꯕ꯫ ꯁꯤꯅ ꯑꯩꯈꯣꯏ ꯆꯝꯄ꯭ꯔꯥ꯫ ꯆꯝꯄ꯭ꯔꯥꯁꯦ ꯌꯥꯝ ꯍꯥꯎꯕꯅꯦ꯫ ꯆꯥꯎ ꯆꯥꯎ ꯑꯩꯈꯣꯏ ꯆꯝꯄ꯭ꯔꯥ, ꯁꯤ ꯆꯝꯄ꯭ꯔꯥꯁꯦ ꯆꯥꯎꯃꯟꯗꯅ ꯆꯥꯐꯝ ꯈꯪꯗꯦ ꯍꯥꯏꯕ꯫ ꯈꯥꯏꯗꯣꯛꯑꯒ ꯆꯥ ꯉꯝꯗꯕꯗꯣ ꯑꯗꯨꯃꯥꯏꯅ ꯇꯧꯋꯦ꯫ ꯑꯗꯣ ꯄꯨꯡꯆꯥꯏꯅꯤꯀꯣ ꯆꯥꯏꯁꯦ꯫ ꯀꯩꯅꯣꯗ ꯑꯩꯈꯣꯏꯁꯦ ꯁꯤꯡꯗ ꯊꯣꯡꯅꯤꯡꯕ ꯍꯥꯏꯇꯥꯔꯦ꯫ ꯏꯟꯖꯥꯡ ꯍꯥꯏꯅ ꯁꯥꯒꯨꯝꯕ ꯊꯣꯡꯕꯁꯦ ꯁꯤꯡꯗ ꯊꯣꯡꯉꯒ ꯍꯥꯎꯋꯤꯗꯅ꯫ ꯉꯥꯅꯨꯅꯤ꯫ ꯉꯥꯅꯨ ꯑꯩꯈꯣꯏ ꯆꯦ ꯍꯧꯖꯤꯛ ꯆꯥꯛꯀꯧꯁꯤ ꯁ꯭ꯀꯤꯟꯁꯦ ꯍꯥꯎꯅꯤ ꯏꯕꯨꯡꯉꯣ꯫ ꯑꯗꯣ ꯀꯩꯅꯣ ꯆꯥꯎꯃꯟꯗ꯭ꯔꯣ ꯑꯩꯈꯣꯏꯅ ꯆꯥꯕ ꯉꯝꯒꯗ꯭ꯔꯣ ꯏꯕꯨꯡꯉꯣ? ꯍꯥ? ꯁ꯭ꯀꯤꯟꯁꯦ? ꯍꯥꯎꯇꯦ? ꯉꯝꯅꯤ, ꯁꯤꯡꯖꯨꯗ ꯍꯥꯞꯇꯣꯏꯅꯦ꯫ ꯁꯤꯅ ꯉꯥꯅꯨꯅꯦꯅ ꯚꯦꯔꯤꯐꯥꯏ ꯇꯧꯅꯕ ꯃꯈꯣꯡ꯫ ꯚꯦꯔꯤꯐꯤꯀꯦꯁꯟ꯫ ꯀꯤꯌꯦ꯫ ꯈꯨꯄꯥꯛ ꯊꯥꯗꯧ ꯃꯥꯜꯂꯦ ꯈꯣꯡꯁꯦ꯫ ꯈꯣꯡꯁꯦ ꯐꯛ ꯂꯥꯎ ꯉꯥꯅꯨ ꯃꯁꯥ꯫ ꯀꯤꯖꯩ꯫ ꯆꯥꯎꯋꯦ ꯉꯥꯅꯨ ꯃꯁꯥꯗꯨꯗꯤ꯫ ꯉꯥꯅꯨ ꯑꯗꯣ ꯂꯥꯕ ꯑꯔꯤꯕꯅꯤ꯫ ꯑꯗꯣ ꯃꯍꯤ ꯆꯥꯕꯗꯤ ꯍꯥꯎꯕꯅꯦ ꯍꯥꯏꯅ ꯇꯧꯕ꯫ ꯑꯩꯗꯤ ꯃꯍꯤꯗꯤ ꯀꯌꯥꯗꯤ ꯄꯥꯝꯒꯟꯗꯦ꯫ ꯑꯗꯣ ꯁꯨꯃꯥꯏꯅ ꯇꯧꯋꯦꯀꯣ꯫ ꯑꯗꯣ ꯍꯧꯖꯤꯛ ꯅꯣꯡ ꯆꯨꯈꯤꯕꯒꯤꯀꯣ ꯑꯩꯈꯣꯏ ꯒꯦꯠꯇꯣ, ꯋꯥꯜꯗꯣ ꯈꯥꯕ ꯌꯥꯗ꯭ꯔꯦ ꯍꯥꯏꯕ꯫ ꯏꯁꯤꯡ ꯃꯌꯥꯝ ꯊꯣꯛꯑꯦ ꯍꯥꯏꯕ꯫ ꯄꯨꯡꯆꯥꯏꯅꯤꯀꯣ꯫ ꯆꯥꯏꯁꯨ ꯆꯥꯏ, ꯆꯥꯏ ꯊꯣꯡꯕꯅ ꯍꯦꯟꯅ ꯍꯥꯎꯕꯅꯤꯗ꯫ ꯀꯣ? ꯏꯕꯨꯡꯉꯣ, ꯍꯥꯎꯇꯕ꯫ ꯍꯥꯎꯅꯤ꯫ ꯑꯁ, ꯍꯥꯏꯗꯤ ꯉꯁꯤꯗꯤ ꯁꯟꯗꯦꯅꯤꯅ ꯈꯔ ꯇꯧꯔꯒꯦ ꯇꯧꯕꯅꯤ ꯏꯆꯤꯟ ꯅꯨꯄꯥꯁꯨ꯫ ꯀꯩꯗꯧꯅꯤ ꯅꯠꯇ꯭ꯔꯥ? ꯅꯣꯡ ꯆꯨꯔꯦ꯫ ꯑꯗꯣ ꯉꯁꯥꯏ ꯅꯣꯡ ꯆꯨꯔꯝꯕꯅꯦ, ꯍꯧꯖꯤꯛ ꯅꯨꯡꯁꯥ ꯁꯥꯗꯣꯛꯄꯩ ꯇꯥꯏꯞ ꯇꯧꯔꯦ꯫ ꯕꯤꯠ ꯂꯩꯇꯦ꯫ ꯑꯗꯨ ꯉꯥꯏꯍꯥꯛ ꯉꯥꯅꯨ ꯂꯩꯔꯗꯤ ꯀꯤꯂꯣ 3ꯁꯦ ꯏꯕꯥꯅꯤ ꯈꯛꯇꯪ ꯆꯥꯗꯣꯏꯔꯕ? ꯄꯣꯊꯥ ꯄꯣꯊꯥ ꯆꯥꯔꯨꯔꯒꯦ꯫ ꯁꯤ ꯏꯁꯤꯡ ꯌꯥꯏꯁꯜꯂꯤꯅꯦ ꯁꯤ꯫ ꯑꯁ, ꯃꯈꯨꯝꯁꯦ ꯈꯨꯝꯖꯤꯜꯂꯤ ꯏꯕꯨꯡꯉꯣ꯫ ꯑꯗꯨꯒ ꯏꯁꯤꯡ ꯑꯃꯨꯛ ꯇꯥꯔꯅꯤ ꯑꯐꯠꯇꯕ꯫ ꯀꯩꯅꯣ ꯇꯧꯋꯦꯕ ꯁꯤꯁꯦ, ꯅꯨꯡꯒꯤ ꯈꯥꯡꯅꯤ ꯁꯤꯁꯦ꯫ ꯅꯨꯡꯒꯤ ꯈꯥꯡꯗ ꯊꯣꯡꯕꯅ ꯍꯥꯎꯋꯦ꯫ ꯑꯩꯈꯣꯏ ꯕ꯭ꯔꯗꯔꯅ ꯍꯥꯏꯌꯦꯕ꯫ ꯑꯗꯣ ꯑꯩꯗꯤ ꯅꯨꯡꯒꯤ ꯈꯥꯡꯒ ꯀꯩꯅꯣꯒ ꯗꯤꯐ꯭ꯔꯦꯟꯁ ꯂꯩꯇꯦ꯫ ꯍꯥꯎꯕꯅꯦꯍꯦ꯫ ꯃꯁꯥ ꯀꯟꯖꯟꯕ ꯊꯨꯏꯌꯦꯕ꯫ ꯑꯣ꯫ ꯑꯩ ꯅꯨꯡꯒꯤ ꯈꯥꯡꯒ ꯑꯃ ꯈꯥꯡꯒ ꯈꯦꯠꯅꯕ ꯂꯩꯇꯦ꯫ ꯀꯩꯗꯧꯔꯒꯦ? ꯁꯤꯗꯤ ꯄꯪꯊꯔꯦ꯫ ꯅꯠꯇꯦ, ꯁꯤ ꯅꯠꯇꯕ꯫ ꯑꯩꯅ ꯁꯤ ꯌꯣꯡꯆꯥꯛꯁꯦ ꯈꯣꯏꯅꯦ ꯁꯤꯁꯦ꯫ ꯁꯨꯃꯥꯏꯅ ꯂꯧꯊꯣꯛꯑꯒꯅꯦ꯫ ꯑꯗꯨ ꯁꯤꯡ ꯊꯝꯐꯝꯅꯦ ꯁꯤꯅ꯫ ꯁꯤꯡ ꯃꯌꯥꯝ ꯄꯩꯁꯜꯂꯦ ꯁꯤꯗ꯫ ꯁꯤ ꯁꯤꯡ ꯄꯩꯔꯝꯕꯅꯦꯕ ꯍꯥꯟꯅꯀꯣ꯫ ꯑꯗꯨꯗ ꯁꯤꯗ ꯁꯣꯝꯗ ꯄꯩꯁꯟꯕ ꯍꯥꯏꯇꯥꯔꯦ꯫ ꯑꯁꯣꯝꯗ ꯀꯩꯅꯣ ꯇꯧꯔꯛꯄꯒꯤ ꯅꯨꯡꯉꯥꯏꯇꯕꯩ꯫ ꯀꯦꯔꯣꯁꯤꯟ꯫ ꯀꯦꯔꯣꯁꯤꯟ ꯍꯥꯏꯕ, ꯀꯦꯔꯣꯁꯤꯟ, ꯀꯦꯔꯣꯁꯤꯟ꯫ ꯁꯤꯡ ꯃꯌꯥꯝꯁꯦ ꯌꯥꯝ ꯆꯠꯄ ꯌꯥꯝ ꯇꯜꯂꯦ꯫ ꯑꯁꯣꯝ ꯅꯥꯀꯟꯗꯅꯀꯣ꯫ ꯁꯨꯃꯥꯏꯅ ꯑꯁꯣꯝꯗ ꯆꯝꯄ꯭ꯔꯥ ꯍꯧꯋꯦ꯫ ꯑꯗꯣ ꯁꯤꯅ ꯂꯩꯔꯤꯕ ꯐꯤꯕꯝꯁꯦ꯫ ꯑꯝꯇ ꯎꯠꯀꯦꯗ꯫ ꯍꯧꯒꯠꯂꯣ꯫ ꯑꯩ ꯍꯧꯒꯠꯄ ꯇꯟꯕ ꯌꯥꯗꯦ꯫ ꯏꯃꯧ, ꯏꯃꯧ, ꯏꯃꯧ꯫ ꯁꯨꯃꯥꯏꯅꯅꯦ꯫ ꯑꯁꯤꯒꯤ ꯀꯩꯅꯣꯁꯦ ꯌꯦꯡꯉꯨ꯫ ꯏꯁꯤꯡ ꯌꯥꯏꯁꯜꯂꯤꯅꯦ ꯑꯃꯁꯤꯅ꯫ ꯈꯨꯠ ꯀꯩꯀꯩ ꯍꯥꯝꯅꯔꯁꯨ, ꯈꯣꯡ ꯀꯩꯀꯩ ꯍꯥꯝꯅꯔꯁꯨ꯫ ꯑꯗ ꯁꯨꯃꯥꯏꯅ ꯇꯧꯔꯦ꯫ Thank you. ꯌꯥꯝ ꯐꯖꯩꯌꯦ꯫ ꯚꯤꯗꯤꯑꯣ ꯑꯝꯇ ꯄꯨꯔꯛꯑꯣ꯫ ꯁꯤ ꯄꯣꯁ ꯇꯥꯏ꯫ ꯑꯩ ꯕꯦꯜꯁꯤꯗꯤ, ꯑꯩ ꯕꯦꯜ ꯂꯩꯒꯦ ꯇꯧꯔꯝꯃꯤꯁꯦ ꯑꯩꯈꯣꯏ ꯚꯥꯏꯅꯦ꯫ ꯐꯨꯔꯤꯠꯁꯤꯁꯨ ꯄꯣꯁ ꯇꯥꯏ꯫ ꯑꯗꯣ ꯒꯤꯐꯁꯦ ꯄꯤꯕꯤꯔꯕꯅꯤꯅ ꯕꯦꯁ ꯇꯩꯌꯦꯅ ꯃꯤꯡꯊꯣꯟ ꯑꯃ ꯍꯥꯏꯔꯒꯁꯦ ꯕꯦꯁ ꯇꯩꯌꯣ꯫ ꯐꯖꯩ ꯏꯇꯩꯁꯦ ꯌꯥꯝ ꯅꯧꯋꯦ ꯌꯥꯝꯅ꯫ ꯐꯖꯩꯌꯦ, thank you ꯏꯇꯩ꯫ ꯏꯆꯦ, ꯑꯩ ꯐꯣꯟ ꯑꯝꯇ ꯄꯨꯔꯛꯑꯣ꯫ ꯐꯖꯩ ꯌꯥꯝꯅ꯫ ꯐꯖꯩꯌꯦ꯫ ꯁꯤ ꯑꯩꯈꯣꯏ ꯆꯦꯅ ꯄꯤꯔꯛꯏꯅꯦ ꯃꯌꯥꯝ꯫ ꯐꯖꯗ꯭ꯔꯥ? ꯐꯖꯗ꯭ꯔꯥ? ꯁꯤꯁꯨ ꯂꯣ, ꯑꯩꯒꯤꯁꯨ ꯂꯣ꯫ ꯁꯤꯅ ꯑꯩꯈꯣꯏ ꯏꯅꯥꯎꯄꯥꯒꯤ ꯄꯣꯁ ꯇꯥꯏꯌꯦ꯫ ꯐꯖꯩꯕꯣ ꯅꯪꯒꯤ ꯁꯤ ꯐꯨꯔꯤꯠ ꯃꯌꯥꯝ ꯇꯣꯉꯥꯟꯕꯁꯦ꯫ ꯐꯖꯩꯌꯦ꯫ ꯁꯤꯁꯨ ꯐꯖꯩ꯫ ꯐꯤꯔꯣꯜ ꯄꯥꯝꯖꯗꯦ꯫ ꯑꯩꯈꯣꯏ ꯃꯥꯒꯤ ꯁꯤꯗꯤ꯫ ꯑꯩꯒꯤ ꯐꯤꯔꯣꯜ ꯌꯥꯝ ꯂꯩ, ꯏꯆꯥꯈꯩꯅ ꯄꯥꯝꯃꯦ, ꯆꯥꯕ ꯄꯥꯝꯃꯦ, ꯄꯥꯡꯒꯜ ꯍꯥꯞꯄ ꯄꯥꯝꯃꯦ꯫ ꯁꯤ ꯌꯥꯝ ꯅꯨꯡꯉꯥꯏꯌꯦ꯫ ꯏꯁꯣꯔꯒꯤ ꯏꯆꯥꯒꯤ ꯃꯊꯛꯇ ꯕꯣꯔ ꯄꯤꯅꯕꯤꯕ ꯑꯣꯏꯁꯅꯨ, ꯇꯦꯛꯇ ꯀꯥꯏꯗꯕ ꯅꯥꯗ ꯌꯦꯛꯇꯕ꯫ Thank you. ꯏꯟꯖꯥꯡ ꯃꯌꯥꯝ ꯄꯨꯔꯛꯑꯣ꯫ ꯑꯩ ꯍꯥꯞꯆꯒꯦ꯫ ꯄꯨꯛꯀꯪꯕꯒꯤ ꯍꯥꯏꯔꯦ, ꯅꯨꯡꯉꯥꯏꯇꯦ, ꯀꯥꯎꯋꯦ꯫ ꯆꯥꯁꯤꯗꯩꯗꯤ ꯀꯣꯠꯂꯣ, ꯃꯍꯤ ꯀꯣꯠꯂꯣ꯫ ꯁꯣꯝꯗ ꯐꯝꯃꯣ ꯍꯥꯏꯗꯣ꯫ ꯃꯥꯅꯦ꯫ ꯁꯤ ꯐꯝꯃꯨꯂꯣ꯫ ꯑꯗꯨꯒ ꯏꯃꯥ ꯊꯥꯎ꯫ ꯍꯥꯞꯄꯣ꯫ ꯁꯣꯝꯗ ꯐꯝꯖꯜꯂꯣ꯫ ꯀꯣꯠꯂꯣ ꯃꯍꯤ꯫ ꯏꯆꯦ, ꯑꯁꯣꯝ ꯐꯝꯕꯤꯔ ꯑꯩ ꯇꯧꯔꯛꯎꯔꯥ? ꯂꯦꯡꯉꯒꯨꯝꯁꯤ꯫ ꯂꯦꯡꯉꯒꯨꯝꯁꯤ꯫ ꯀꯣꯠꯁꯟꯖꯈꯤꯁꯦ꯫ ꯍꯣꯏ, ꯍꯣꯏꯗ꯫ ꯆꯤꯡꯅꯕ ꯍꯥꯏꯗꯨꯅꯤ꯫ ꯈꯔ ꯋꯥ ꯇꯥꯔꯦ ꯈꯥꯡꯉꯤ꯫ ꯑꯁꯣꯝ ꯆꯤꯡ ꯁꯣꯝꯗ ꯑꯃꯨꯛ ꯆꯤꯡ ꯇꯧꯕꯗ꯫ ꯂꯦꯡꯕꯗꯣ ꯋꯥꯔꯦꯕ ꯏꯁꯥꯁꯦ꯫ ꯌꯥꯝ ꯍꯩꯖꯤꯜꯂꯛꯀꯅꯨ, ꯉꯥꯏꯈꯣ, ꯑꯩ ꯁꯦꯝꯕ ꯆꯥꯒꯦꯁꯦ ꯍꯩꯅꯗꯦ, ꯄꯛꯑꯦ ꯍꯩꯖꯤꯜꯂꯛꯄꯗꯣ꯫ ꯕꯦꯕ꯭ꯂꯥꯁꯨ ꯑꯗꯨꯃꯛ ꯃꯌꯥꯝ ꯃꯌꯥꯝ ꯍꯩꯖꯤꯜꯂꯨꯔꯒ, ꯃꯌꯥꯝ ꯍꯩꯖꯤꯜꯂꯨꯔꯒ ꯒ꯭ꯌꯥꯟ ꯇꯥꯔꯛꯄꯗꯣ꯫ ꯂꯪꯅꯕ ꯀꯣꯠꯅꯕ ꯅꯨꯡꯉꯥꯏ꯫ ꯁꯦ ꯑꯝꯇ ꯐꯖꯅ ꯒ꯭ꯌꯥꯟ ꯇꯥꯅ ꯑꯝꯇ ꯀꯠꯁꯤꯁꯦ꯫ ꯐꯝꯃꯨ ꯌꯥꯔꯦ꯫ ꯑꯩ ꯑꯗꯨꯝ ꯀꯣꯠꯆꯔꯒꯦꯗ, ꯏꯟꯖꯔꯒꯦꯗꯅ꯫ ꯕꯣ, ꯅꯪ ꯑꯩꯈꯣꯏ ꯇꯩ ꯈꯔ ꯏꯟꯁꯤꯟꯕꯤꯀꯣ꯫ ꯌꯥꯅꯤ, ꯌꯥꯅꯤ, ꯌꯥꯅꯤ꯫ ꯑꯩ ꯑꯗꯨꯝ ꯀꯣꯠꯆꯔꯒꯦ꯫ ꯍꯥꯎꯕ꯭ꯔꯥ ꯍꯥ? ꯍꯥꯎꯈ꯭ꯔꯦꯗ꯫ ꯑꯩ ꯑꯃꯨꯛꯁꯨ ꯌꯥꯝ ꯊꯥꯛꯀꯗꯕ, ꯈꯔ ꯌꯥꯝ ꯊꯥꯛꯑꯝꯃꯗꯤ ꯑꯗꯨꯝ꯫ ꯑꯝꯇ ꯆꯥꯒꯦ꯫ ꯂꯦ꯫ ꯍꯧꯗꯕ ꯌꯥꯝ꯫ ꯍꯥꯎ꯫ ꯁꯤ ꯁꯤꯡꯖꯨꯅꯦ꯫ ꯑꯩꯈꯣꯏ ꯃꯥ ꯁꯤ ꯆꯥꯔꯦ꯫ ꯉꯁꯤꯗꯤ ꯑꯩ ꯀꯩꯝ ꯆꯥꯛꯇ꯭ꯔꯦ꯫ ꯁꯪꯒꯣꯝ ꯈꯤꯇꯪ ꯊꯛꯄ ꯈꯔ ꯆꯥꯔꯦ꯫ ꯀꯩꯝ ꯆꯥꯗ꯭ꯔꯤꯌꯦ? ꯀꯩꯝ ꯆꯥꯛꯇꯦ ꯍꯥꯏꯕ꯫ ꯑꯣ, ꯄꯣꯊꯥ ꯄꯣꯊꯥ ꯇꯞꯅ ꯆꯥꯛ ꯆꯥꯎ꯫ ꯆꯥꯅꯕꯅ ꯈꯤꯇꯪ ꯆꯥꯔꯦ ꯊꯝꯕ꯫ ꯆꯥ ꯌꯥꯗꯕ ꯅꯠꯇꯦ꯫ ꯏꯆꯦ, ꯅꯪꯒꯤ ꯎ ꯃꯣꯔꯣꯛꯁꯦ ꯍꯥꯎꯋꯤꯅꯦ, ꯃꯅꯝ ꯅꯨꯡꯁꯤꯅ꯫ ꯍꯥꯎꯋꯤꯀꯣ? ꯅꯪ ꯎ ꯃꯣꯔꯣꯛꯇꯤ? ꯃꯥ ꯂꯩꯔꯣ? ꯑꯩꯈꯣꯏ ꯆꯦꯅ ꯂꯩꯔꯛꯑꯦ꯫ ꯂꯩꯔꯛꯄ ꯅꯠꯇꯕ꯭ꯔꯥ? ꯀꯗꯥꯏꯗ ꯎ ꯃꯣꯔꯣꯛ ꯍꯥꯏꯔꯅꯤ? ꯌꯨꯝ ꯆꯠꯈ꯭ꯔꯦ ꯑꯩꯅ꯫ ꯑꯣ꯫ ꯑꯩꯈꯣꯏ ꯎ ꯃꯣꯔꯣꯛ ꯂꯩꯔ ꯊꯝꯃꯦꯕ꯫ ꯑꯩꯈꯣꯏꯗꯤꯅꯦ, ꯎ ꯃꯣꯔꯣꯛꯁꯦ ꯃꯄꯥꯟ ꯊꯣꯛꯄ ꯇꯟꯕ꯫ ꯑꯗꯨꯅ ꯎ ꯃꯣꯔꯣꯛ ꯑꯀꯪꯕꯅ ꯃꯦꯠꯂꯒ ꯇꯧ꯫ ꯊꯨꯝ ꯍꯥꯞꯄ꯭ꯔꯥ ꯍꯥꯏꯁꯦ? ꯆꯥꯛꯇꯣ ꯍꯥꯞꯄꯤꯗ꯫ ꯊꯨꯝ ꯄꯦꯀꯦꯠ ꯑꯃ ꯂꯣꯏ, ꯏꯕꯦꯝꯃ꯫ ꯅꯪ ꯁꯤꯗꯤ꯫ ꯋꯥꯈꯜ ꯅꯨꯡꯉꯥꯏꯖꯕꯗꯣ꯫ ꯑꯗꯨꯕꯨꯗꯤ ꯀꯕꯛ ꯀꯕꯛ ꯇꯣꯠꯄꯗꯤ ꯊꯨꯝ ꯍꯥꯞꯄꯁꯦ ꯍꯥꯎꯋꯦꯕ꯫ ꯑꯗꯨꯁꯨ ꯏꯟꯖꯥꯡ ꯊꯨꯝ ꯌꯥꯛꯑꯦ ꯍꯥꯏꯕ꯫ ꯃꯣꯏꯗꯤ ꯏꯔꯣꯝꯕ ꯆꯥꯔꯗꯤ ꯍꯥꯎꯋꯦ꯫ ꯉꯥ ꯆꯥꯗꯕ꯭ꯔꯣ ꯃꯣꯏꯗꯤ? ꯏꯔꯣꯝꯕ꯫ ꯉꯥꯁꯨ ꯆꯥꯎꯔꯗꯤ ꯆꯥꯗꯦ꯫ ꯃꯣꯏꯗꯤꯅꯦ, ꯉꯔꯥꯡꯗꯤ ꯌꯣꯡꯆꯥꯛ ꯃꯇꯝꯗ ꯌꯣꯡꯆꯥꯛ ꯏꯔꯣꯝꯕ꯫ ꯑꯗꯣ ꯑꯗꯨꯅ, ꯑꯗꯣ ꯏꯟꯖꯥꯡꯗꯤ ꯍꯪꯅꯗꯕ ꯌꯥꯏ꯫ ꯑꯗꯨꯗꯤ ꯃꯍꯥꯎꯗꯣ ꯂꯩꯔꯛꯇꯕꯅꯤ, ꯅꯣꯡꯃ ꯊꯨꯝ ꯌꯥꯛꯅꯤ, ꯊꯨꯝ ꯆꯝꯕꯅꯤ꯫ ꯊꯨꯝꯕ ꯇꯥꯏꯅꯕ꯫ ꯅꯨꯡꯉꯥꯏꯖꯩ꯫ ꯃꯤꯅꯅꯤꯀꯣ꯫ ꯉꯥ ꯆꯥꯅꯤꯡꯕ꯫ ꯆꯥꯎ ꯆꯦꯆꯦ꯫ ꯀꯩꯗꯧꯔꯒꯦ? ꯄꯣꯠ ꯑꯝꯇ ꯆꯥꯒꯦ ꯍꯥꯏꯔꯣ? ꯌꯥꯝ ꯌꯥꯝ ꯆꯥꯁꯤꯜꯂꯛꯑꯦ ꯑꯗꯨꯒ꯫ ꯆꯥꯗꯦ꯫ ꯍꯧꯖꯤꯛ ꯆꯥꯗ꯭ꯔꯕꯅꯦ꯫ ꯑꯗꯨꯅꯦ ꯑꯩ ꯀꯩꯗꯧꯔꯒꯦ ꯍꯥꯏꯁꯦ꯫ ꯆꯥꯗꯦ ꯍꯥꯏꯕ ꯌꯥꯝꯅ ꯑꯩꯈꯣꯏ ꯆꯦꯗꯤ꯫ ꯑꯉꯥꯡ ꯑꯗꯨꯝ ꯀꯪꯁꯟꯈ꯭ꯔꯦꯕ, ꯀꯟꯈ꯭ꯔꯕ ꯃꯥꯏ ꯄꯨꯛꯀꯤ ꯆꯥꯡꯁꯦ, ꯖꯒꯥꯁꯦ꯫ ꯑꯣꯛꯀ ꯊꯣꯡꯉꯤꯅꯦꯕ꯫ ꯆꯥꯛ ꯆꯥꯗꯦꯕ꯫ ꯑꯣꯛꯁꯤꯁꯨ ꯀꯃꯥꯏꯅ ꯊꯣꯡꯉꯤ? ꯂꯦꯊꯣꯛꯇꯕꯤ ꯑꯣꯛ ꯈꯨꯊꯣꯡꯅꯦꯕ ꯁꯤ ꯃꯥꯏꯁꯦ꯫ ꯑꯣ꯫ ꯀꯩꯅꯣ ꯅꯪ ꯆꯥꯗ꯭ꯔꯤꯕꯣ? ꯄꯨꯛꯀ ꯊꯜꯂꯛꯏꯔꯣ? ꯁꯦꯛꯃꯥꯏ ꯈꯨꯊꯣꯡ꯫ ꯀꯩꯅꯣ ꯃꯤꯗꯤ ꯄꯨꯛ ꯀꯪꯍꯟꯗꯤ ꯆꯥꯛ ꯃꯌꯥꯝ ꯆꯥꯏ ꯍꯥꯏꯗꯥꯏꯅꯦ? ꯑꯉꯥꯡꯁꯦ ꯄꯨꯛꯀ ꯆꯥꯛ ꯌꯥꯝ ꯆꯥꯒꯦ ꯍꯥꯏꯁꯦ꯫ ꯋꯥꯕꯅ, ꯆꯤꯟꯅ ꯆꯥꯅꯤꯡ ꯄꯨꯛꯅꯗꯤ ꯉꯥꯏꯗ ꯋꯥꯕ꯫ ꯑꯁꯦꯡꯕꯩꯔꯥ? ꯇꯧꯕꯅ ꯍꯥꯏꯅ꯫ ꯆꯤꯟꯅ ꯆꯥꯅꯤꯡ ꯈꯜꯂꯛꯏꯅꯦ, ꯆꯈꯥꯎꯁꯨ ꯑꯗꯨꯝ ꯅꯨꯡꯉꯥꯏꯖꯩꯅꯤ ꯅꯣꯏ ꯅꯨꯄꯥ ꯅꯣꯏꯗꯤ ꯄꯨꯛ ꯀꯪꯗꯕꯅꯤꯅ꯫ ꯑꯩꯅ ꯉꯥꯅꯤꯡꯀꯣ꯫ ꯈꯪꯗꯕ ꯋꯥꯅꯤ, ꯊꯃꯣꯏ ꯅꯪ ꯆꯥꯛ ꯈꯔ ꯍꯥꯞꯄꯛꯑꯣ, ꯆꯠꯈ꯭ꯔꯦ꯫ ꯌꯥꯔꯦ, ꯍꯥꯄꯛꯀꯅꯨ, ꯆꯠꯂꯣ꯫ ꯍꯥꯄꯛꯀꯅꯨ ꯍꯥꯏꯕ꯫ ꯑꯩꯅ ꯊꯝꯕꯅꯦ ꯃꯈꯥꯗ꯫ ꯌꯥꯎꯗ꯭ꯔꯁꯅꯨ꯫ ꯆꯥꯛ ꯈꯪꯉꯤ, ꯆꯥꯛ ꯌꯥꯎꯗꯕꯩꯗꯤ ꯆꯥꯅꯤꯡꯗꯦ꯫ ꯍꯥꯞꯆꯜꯂꯁꯅꯨ ꯀꯩꯗꯧꯔꯒꯦ? ꯆꯥꯛ ꯂꯩ ꯍꯥꯏꯕ ꯑꯩꯉꯣꯟꯗ꯫ ꯍꯥꯞꯄꯤꯔꯛꯀꯦ ꯍꯥꯏꯕ ꯃꯥ ꯆꯥꯛ꯫ ꯏꯕꯨꯡꯉꯣ, ꯁꯤ ꯆꯥꯐꯝ ꯂꯩꯕ ꯉꯝꯃꯣꯏ꯫ ꯆꯅꯝ ꯂꯩꯌꯦ ꯅꯣꯏ, ꯆꯅꯝ ꯑꯐꯨꯠꯄ꯫ ꯅꯪ ꯄꯣꯔꯛ ꯃꯥ? ꯀꯩꯅꯣ? ꯆꯅꯝ ꯏꯟꯖꯥꯡꯗ ꯍꯥꯞꯆꯟꯕ ꯑꯐꯨꯠꯄ꯫ ꯅꯪ ꯇ꯭ꯔꯥꯏ ꯇꯧꯒꯦ ꯇꯧ꯫ ꯍꯥꯞꯄꯝꯗꯕꯅ꯫ ꯍꯥ? ꯍꯥꯞꯄꯦ꯫ ꯁꯤ ꯆꯅꯝ ꯃꯥ ꯄꯤꯕ, ꯃꯥ ꯕꯤꯄꯤ ꯋꯥꯡꯕꯅꯤꯅ꯫ ꯁꯤꯜꯂ ꯁꯤꯜꯂ ꯆꯥꯕ꯫ ꯍꯥꯎꯕꯅꯦ ꯀꯩꯅꯣ꯫ ꯋꯥꯡꯗ꯭ꯔꯕ꯫ ꯃꯥꯅ ꯀꯣꯠꯄꯗ ꯇꯥꯏ ꯃꯍꯤ ꯃꯌꯥꯝꯁꯦ꯫ ꯀꯩꯅꯣ? ꯑꯃꯨꯕ ꯂꯥꯏꯗꯤ ꯇꯥꯏ꯫ ꯅꯪ ꯍꯥꯏꯕ ꯀꯩꯗꯧꯒꯦ? ꯂꯩꯗꯣ ꯑꯗꯨꯝ꯫ ꯄꯥꯝꯃꯨꯏꯌꯦ꯫ ꯑꯧ꯫ ꯃꯥꯅ ꯀꯣꯠꯄꯗꯨꯔꯥ? ꯃꯥꯏ ꯃꯥꯏ ꯁꯛꯇꯝ ꯌꯦꯡꯉꯨ꯫ ꯑꯩꯁꯨ ꯇꯥꯏ, ꯃꯥ꯫ ꯃꯥꯅ ꯀꯣꯠꯄꯗꯅꯦ꯫ ꯃꯥꯅ ꯑꯩꯈꯣꯏꯗ ꯇꯨꯀꯠꯆꯗ꯭ꯔꯣ? ꯑꯩꯈꯣꯏ ꯆꯥꯏ ꯀꯩꯝꯇ ꯅꯇꯩ ꯀꯩꯝꯇ ꯇꯥꯗꯦ ꯌꯦꯡꯉꯣ꯫ ꯅꯁꯛꯇꯣ꯫ ꯁꯤ ꯏꯁꯥ ꯗꯤꯍꯦ ꯁꯦꯡꯕꯒꯤꯅꯤ꯫ ꯃꯥꯅꯦ꯫ ꯑꯁꯦꯡꯕꯒꯤꯅꯤ꯫ ꯅꯣꯏꯅꯗꯤ ꯋꯥꯍꯩꯔꯣꯝꯗ ꯑꯗꯨꯃꯥꯏꯅ ꯍꯥꯏꯕ꯫ ꯃꯅꯨꯡꯗ ꯏꯟꯖꯤꯟ ꯐꯕ꯫ ꯑꯩ ꯍꯨꯃꯥꯡ ꯇꯥꯕ ꯆꯠꯄꯁꯦ ꯏꯀꯥꯏꯕ ꯃꯤ ꯃꯥꯡ ꯆꯠꯃꯤꯟꯅ꯫ ꯍꯥꯏꯅꯦ, ꯆꯥꯛꯈꯨꯝ ꯑꯃꯨꯛ ꯆꯥꯛꯈꯨꯝ ꯃꯥꯡ ꯇꯥꯛꯄ꯫ ꯏꯁꯥꯗꯣ ꯁꯦꯟꯁꯤꯇꯤꯚ ꯌꯥꯝ ꯑꯣꯏꯌꯦꯕ, ꯃꯣꯔꯣꯛ ꯁꯥꯕ ꯌꯥꯗꯦ꯫ ꯍꯥꯏꯔꯤꯅꯤ ꯀꯩꯅꯣ꯫ ꯃꯥꯅꯤ꯫ ꯁꯨꯕꯗꯣ ꯎꯔꯨꯝ ꯅꯪꯗꯦ ꯀꯩꯅꯣ꯫ ꯆꯞ ꯍꯦꯛ ꯄ꯭ꯔꯃꯥꯟꯗꯣ ꯆꯥꯟꯅꯔꯦ꯫ ꯁꯥ ꯆꯥꯔ ꯄꯨꯛ ꯊꯟꯗꯕ ꯑꯩꯈꯣꯏꯅ ꯈꯔ꯫ ꯆꯥꯛꯃꯤꯅꯤꯅ꯫ ꯆꯥꯛꯃꯤꯅꯤꯅ꯫ ꯆꯥꯛꯁꯤꯗ ꯕꯣꯔꯣ ꯕꯣꯔꯣ ꯍꯦꯛꯇ ꯇꯧ꯫ ꯌꯥꯗꯕ ꯍꯦꯛꯇ꯫ ꯆꯥꯛ ꯆꯥꯗꯅ ꯄꯦꯟꯖꯕ ꯃꯤꯅꯦꯕ ꯑꯩꯈꯣꯏꯗꯤ꯫ ꯍꯣꯏ, ꯆꯥꯛ, ꯆꯥꯛ, ꯆꯥꯛ꯫